ꯑꯩ ꯍꯤꯖꯝ ꯔꯥꯖꯦꯟ, ꯄꯥꯟ ꯃꯩꯇꯩ ꯀꯟꯚꯦꯟꯁꯟꯒꯤ ꯐꯥꯎꯟꯗꯔ ꯖꯦꯅꯔꯦꯜ ꯁꯦꯀ꯭ꯔꯦꯇꯔꯤꯅꯤ꯫ ꯑꯩ ꯀꯔꯤꯒꯨꯝꯕ ꯄꯥꯎꯖꯦꯜ ꯑꯃꯇꯪ ꯃꯌꯥꯝꯗ ꯈꯪꯍꯟꯖꯒꯦ ꯍꯥꯏꯗꯅ ꯑꯩꯅ ꯚꯤꯗꯤꯑꯣ ꯑꯁꯤ ꯔꯤꯂꯤꯁ ꯇꯧꯔꯛꯄꯅꯤ꯫ ꯑꯩ ꯄꯥꯟ ꯃꯩꯇꯩ ꯀꯟꯚꯦꯟꯁꯟꯒꯤ ꯅꯦꯁꯅꯦꯜ ꯖꯦꯅꯔꯦꯜ ꯁꯦꯀ꯭ꯔꯦꯇꯔꯤ ꯗꯦꯜꯂꯤꯗꯒꯤꯅꯤ꯫ ꯑꯩꯒ ꯁꯥꯟꯇꯤꯀꯨꯃꯥꯔꯒ ꯉꯁꯤꯗꯒꯤ ꯆꯍꯤ 2ꯒꯤ ꯃꯃꯥꯡꯗꯒꯤ ꯗꯦꯜꯂꯤꯗ ꯔꯥꯎꯟ ꯀꯌꯥꯔꯛ ꯐꯝꯃꯤꯟꯅꯔꯒ ꯋꯥꯔꯜꯒꯤ ꯑꯣꯏꯕ ꯃꯩꯇꯩ ꯀꯟꯚꯦꯟꯁꯟ ꯑꯃ ꯇꯧꯁꯤ ꯍꯥꯏꯗꯅ ꯑꯩꯈꯣꯏ ꯗꯤꯁꯤꯖꯟ ꯑꯃ ꯂꯧꯈꯤ꯫ ꯗꯤꯁꯤꯖꯟ ꯑꯁꯤ ꯑꯩꯈꯣꯏꯒꯤ ꯑꯍꯥꯟꯕꯒꯤ ꯄ꯭ꯔꯤꯂꯤꯃꯤꯅꯔꯤ ꯔꯥꯎꯟ ꯑꯣꯏꯅ ꯑꯁꯥꯝꯒꯤ ꯁꯤꯜꯆꯔꯗ ꯑꯩꯈꯣꯏꯒꯤ ꯄꯥꯟ ꯃꯩꯇꯩ ꯀꯟꯚꯦꯟꯁꯟꯒꯤ ꯑꯣꯛꯇꯣꯕꯔꯒꯤ 25, 26ꯇ ꯁꯤꯜꯆꯔꯗ, ꯁꯤꯜꯆꯔꯒꯤ ꯕꯪꯒ ꯚꯕꯟꯗ ꯑꯩꯈꯣꯏ ꯗꯤꯁꯤꯖꯟ ꯑꯃ ꯂꯧꯈꯤ꯫ ꯃꯗꯨꯗ ꯋꯥꯔꯜ ꯃꯩꯇꯩ ꯀꯟꯚꯦꯟꯁꯟ ꯑꯁꯤꯒꯤ ꯁꯦꯞ, ꯑꯁꯤꯒꯤ ꯃꯑꯣꯡ ꯑꯁꯤ ꯀꯔꯝ ꯍꯥꯏꯅ ꯇꯧꯅꯤ ꯍꯥꯏꯗꯅ ꯑꯩꯅ ꯗꯤꯜꯂꯤꯗ ꯂꯩꯕ ꯑꯗꯨꯗꯒꯤ ꯑꯩꯈꯣꯏꯒꯤ ꯄꯥꯟ ꯃꯩꯇꯩ ꯀꯟꯚꯦꯟꯁꯟꯒꯤ ꯄ꯭ꯔꯦꯁꯤꯗꯦꯟꯠ ꯃꯤꯁꯇꯔ ꯍꯩꯒ꯭ꯔꯨꯖꯝ ꯅꯕꯤꯁ꯭ꯌꯥꯝꯅ ꯏꯝꯐꯥꯜꯗ ꯂꯩꯕ ꯃꯔꯝꯅ ꯑꯩꯈꯣꯏꯒꯤ ꯀꯁꯥꯔꯗ ꯍꯟꯅ ꯍꯟꯅ ꯆꯠꯄ ꯉꯝꯗꯕꯒꯤ ꯃꯔꯝ ꯑꯗꯨꯅ ꯄꯥꯟ ꯃꯩꯇꯩ ꯀꯟꯚꯦꯟꯁꯟꯒꯤ ꯁꯤꯜꯆꯔꯒꯤ ꯁꯦꯁꯟ, ꯄ꯭ꯔꯤꯂꯤꯃꯤꯅꯔꯤ ꯁꯦꯁꯟ ꯑꯗꯨꯗ ꯑꯩꯈꯣꯏꯅ ꯂꯃꯥꯔꯒ꯭ꯔꯥꯝꯒꯤ ꯂꯣꯀꯦꯜ ꯕꯣꯗꯤꯁꯤꯡꯗ ꯑꯩꯈꯣꯏꯅ ꯊꯕꯛ ꯁꯤꯟꯅꯔꯝꯃꯤ꯫ ꯈ꯭ꯋꯥꯏꯗꯒꯤ ꯂꯥꯏꯕꯛ ꯊꯤꯕꯗꯤ ꯁꯤꯟꯅꯔꯝꯃꯤꯕ ꯃꯤꯑꯣꯏꯁꯤꯡ ꯑꯁꯤ ꯑꯩꯈꯣꯏꯅ ꯌꯥꯝꯅ ꯃꯨꯟꯅ ꯊꯤꯖꯤꯜꯍꯧꯗꯕ, ꯑꯩꯈꯣꯏꯒꯤ ꯃꯁꯛꯁꯦ, ꯑꯩꯈꯣꯏꯒꯤ ꯃꯣꯏꯒꯤ ꯃꯅꯨꯡꯗ ꯂꯩꯕ ꯍꯤꯗꯟ ꯑꯦꯖꯦꯟꯗꯥꯁꯤꯡ ꯑꯗꯨ ꯈꯪꯍꯧꯗꯕꯗꯒꯤ ꯑꯩꯈꯣꯏꯅ ꯁꯤꯟꯅꯔꯕ ꯃꯇꯨꯡꯗ ꯃꯈꯣꯏꯅ ꯑꯩꯈꯣꯏꯒꯤ ꯄꯔꯁꯣꯅꯦꯜ ꯑꯦꯖꯦꯟꯗꯥ, ꯑꯩꯈꯣꯏꯒꯤ ꯀꯔꯤ ꯍꯥꯏꯕ ꯇꯥꯔꯦ, ꯃꯈꯣꯏꯒꯤ ꯄꯔꯁꯣꯅꯦꯜ ꯍꯤꯁꯇ꯭ꯔꯤꯁꯤꯡꯁꯨ ꯀꯣꯟꯅ ꯈꯪꯉꯛꯄꯒꯤ ꯋꯥꯅꯤ꯫ ꯌꯥꯝꯅ ꯃꯣꯠꯂꯝꯕ, ꯑꯩꯈꯣꯏꯒꯤ ꯁꯦꯟ ꯊꯨꯝꯗ ꯑꯩꯈꯣꯏꯒꯤ ꯆꯔꯛ ꯆꯍꯤꯡ ꯅꯥꯏꯕ, ꯑꯗꯨꯗꯒꯤ ꯃꯑꯣꯡ ꯃꯑꯣꯡꯒꯤ ꯄꯥꯎ ꯃꯌꯥꯝ ꯑꯃ ꯐꯪꯉꯤ꯫ ꯑꯩꯈꯣꯏꯒꯤ ꯍꯧꯖꯤꯛ ꯄꯥꯡꯊꯣꯛꯀꯗꯧꯔꯤꯕ ꯄꯥꯟ ꯃꯩꯇꯩ ꯀꯟꯚꯦꯟꯁꯟꯒꯤ, ꯁꯣꯔꯤ, ꯋꯥꯔꯜ ꯃꯩꯇꯩ ꯀꯟꯚꯦꯟꯁꯟꯒꯤ ꯃꯤꯐꯝ ꯑꯁꯤꯗ ꯑꯩꯈꯣꯏꯒꯤ ꯆꯤꯐ ꯃꯤꯅꯤꯁꯇꯔ ꯃꯅꯤꯄꯨꯔꯒꯤ ꯕꯤꯔꯦꯟ ꯁꯤꯡ, ꯕꯤꯔꯦꯟ ꯑꯃꯗꯤ ꯑꯩꯈꯣꯏꯒꯤ ꯀꯦꯕꯤꯅꯦꯠ ꯃꯤꯅꯤꯁꯇꯔꯗꯒꯤ ꯕꯤꯁ꯭ꯋꯖꯤꯠꯁꯨ ꯁꯔꯨꯛ ꯌꯥꯒꯅꯤ꯫ ꯃꯁꯤ ꯗꯦꯜꯂꯤꯗ ꯑꯩꯒ ꯁꯥꯟꯇꯤꯀꯨꯃꯥꯔꯒꯅ ꯑꯩꯈꯣꯏꯒꯤ ꯐꯖꯅ ꯇꯧꯅ ꯑꯩꯈꯣꯏꯒꯤ ꯗꯤꯖꯥꯏꯟ ꯇꯧꯔꯒ ꯁꯤ ꯁꯤꯟꯈꯤꯕ ꯄ꯭ꯔꯣꯒ꯭ꯔꯥꯝ ꯉꯥꯛꯇꯅꯤ꯫ ꯑꯗꯨꯕꯨ ꯈ꯭ꯋꯥꯏꯗꯒꯤ ꯂꯥꯏꯕꯛ ꯊꯤꯕꯗꯤ ꯑꯩꯈꯣꯏꯒꯤ ꯕ꯭ꯔꯦꯟ ꯆꯥꯏꯜ ꯑꯣꯏꯔꯤꯕ, ꯋꯥꯔꯜ ꯃꯩꯇꯩ ꯀꯟꯚꯦꯟꯁꯟꯒꯤ ꯕ꯭ꯔꯦꯟ ꯆꯥꯏꯜ ꯑꯣꯏꯔꯤꯕ ꯃꯤꯁꯇꯔ ꯁꯥꯟꯇꯤ ꯀꯨꯃꯥꯔ ꯑꯁꯤꯕꯨ ꯑꯩꯈꯣꯏꯒꯤ RSSꯀꯤ ꯌꯥꯝꯅ ꯅꯛꯅꯕꯅꯦ ꯍꯥꯏꯅ ꯂꯧꯕ ꯃꯤꯁꯇꯔ ꯁ꯭ꯌꯥꯃꯣꯜ ꯁꯤꯡ, ꯃꯤꯁꯇꯔ ꯅꯕꯀꯨꯃꯥꯔ, ꯃꯤꯁꯇꯔ ꯃꯪꯂꯦꯝꯕ, ꯃꯤꯁꯇꯔ ꯇꯦꯖꯃꯅꯤ, ꯃꯈꯣꯏ ꯃꯌꯥꯝꯁꯤꯡ ꯑꯁꯤꯅ ꯃꯥꯕꯨ ꯅꯥꯊꯩꯅꯅ ꯊꯝꯃꯝꯃꯒ, ꯑꯗꯩ ꯈꯨꯜ ꯑꯗꯨꯒꯤ ꯃꯩꯔꯥ ꯄꯥꯏꯕꯤꯁꯤꯡꯗ ꯑꯩꯈꯣꯏꯒꯤ ꯁꯥꯟꯇꯤ ꯀꯨꯃꯥꯔꯒꯤ ꯃꯔꯝꯗ ꯑꯩꯈꯣꯏꯒꯤ ꯅꯠꯇꯕ ꯋꯥꯍꯩ, ꯅꯦꯒꯦꯇꯤꯚ ꯑꯣꯏꯕ ꯋꯥꯍꯩ ꯃꯌꯥꯝ ꯑꯃ ꯁꯟꯗꯣꯛꯑꯒ ꯁꯥꯟꯇꯤ ꯀꯨꯃꯥꯔꯁꯤꯕꯨ ꯅꯤꯡꯍꯟꯅꯅ ꯊꯝꯕꯤꯔꯝꯃꯦ꯫ ꯗꯣꯛꯇꯔ ꯃꯥꯏꯕꯝ ꯁꯥꯟꯇꯤ ꯃꯤꯇꯩ ꯁꯤꯜꯆꯔꯗꯒꯤ, please carry on. ꯃꯌꯥꯝ ꯈꯨꯔꯨꯝꯖꯔꯤ꯫ ꯂꯥꯛꯂꯤꯕ ꯑꯣꯛꯇꯣꯕꯔꯒꯤ ꯊꯥ ꯑꯁꯤꯗ ꯁꯤꯜꯆꯔ ꯑꯁꯥꯝꯗ ꯑꯩꯈꯣꯏ ꯄꯥꯟ ꯃꯩꯇꯩ ꯀꯟꯚꯦꯟꯁꯟ ꯑꯃꯗꯤ ꯑꯁꯥꯝ ꯃꯅꯤꯄꯨꯔꯤ ꯄ꯭ꯔꯣꯒ꯭ꯔꯦꯁꯤꯚ ꯐ꯭ꯔꯣꯟꯠꯀꯤ ꯕꯦꯅꯔ ꯃꯈꯥꯗ ꯏꯟꯇꯔꯅꯦꯁꯅꯦꯜ ꯃꯅꯤꯄꯨꯔꯤꯒꯤ ꯑꯣꯏꯕ ꯀꯟꯚꯦꯟꯁꯟ ꯑꯃ ꯖꯅꯋꯥꯔꯤ 2020ꯗ ꯁꯤꯜꯆꯔꯗ ꯁꯤꯟꯕꯒꯤ ꯑꯩꯈꯣꯏ ꯃꯅꯨꯡ ꯃꯅꯨꯡꯗ ꯋꯥꯈꯜꯂꯣꯟ ꯀꯌꯥ ꯑꯩꯈꯣꯏ ꯊꯝꯅꯗꯨꯅ ꯑꯩꯈꯣꯏ ꯗꯤꯁꯀꯁꯟ ꯆꯠꯊꯔꯤ꯫ ꯃꯗꯨꯒꯤ ꯃꯇꯥꯡꯗ ꯉꯁꯤ ꯑꯩꯈꯣꯏꯒꯤ ꯄꯥꯟ ꯃꯩꯇꯩ ꯀꯟꯚꯦꯟꯁꯟꯒꯤ ꯃꯔꯨꯑꯣꯏꯕ ꯊꯧꯕꯨꯔꯦꯜ ꯑꯣꯏꯔꯤꯕ ꯑꯩꯈꯣꯏꯒꯤ ꯑꯣꯖꯥ ꯍꯤꯖꯝ ꯔꯥꯖꯦꯟꯒꯤ ꯁꯪꯒꯥꯏꯗ ꯑꯩ ꯂꯦꯡꯖꯔꯛꯄꯅꯤ꯫ ꯃꯁꯤ ꯗꯤꯜꯂꯤꯗꯅꯤ꯫ ꯑꯁꯥꯝꯗ ꯅꯠꯇꯦ, ꯃꯅꯤꯄꯨꯔꯗ ꯅꯠꯇꯦ꯫ ꯍꯣꯏ, ꯍꯣꯏ, ꯑꯩꯈꯣꯏ ꯑꯣꯖꯥꯅꯁꯨ ꯍꯥꯏꯕꯤꯈ꯭ꯔꯦ꯫ ꯑꯩꯈꯣꯏꯒꯤ ꯄꯨꯅꯦꯗ ꯍꯧꯖꯤꯛ ꯂꯩꯕꯤꯔꯤꯕ ꯑꯣꯖꯥ ꯑꯩꯈꯣꯏ ꯁꯥꯏꯈꯣꯝ ꯇꯔꯨꯟ ꯁꯤꯡ ꯑꯦꯗꯚꯣꯀꯦꯠꯅꯤ꯫ ꯃꯍꯥꯛꯁꯦ ꯑꯩꯈꯣꯏꯒꯤ ꯃꯔꯨꯑꯣꯏꯕ ꯑꯃꯗꯤ ꯑꯣꯖꯥ ꯍꯩꯒ꯭ꯔꯨꯖꯝ ꯅꯕꯘꯅꯁ꯭ꯌꯥꯝ ꯏꯝꯐꯥꯜꯗ ꯍꯧꯖꯤꯛ ꯍꯧꯖꯤꯛ ꯂꯩꯔꯤꯕ ꯑꯣꯖꯥꯁꯨ ꯑꯩꯈꯣꯏ ꯌꯥꯎꯒꯗꯕꯒꯤ ꯋꯥꯔꯤ ꯂꯩꯔꯝꯕꯅꯤ꯫ ꯑꯗꯨꯕꯨ ꯇꯉꯥꯏ ꯐꯗꯕ ꯍꯤꯔꯝ ꯀꯌꯥꯗꯤ ꯑꯣꯖꯥꯁꯤꯡ ꯂꯦꯡꯕꯤꯔꯛꯇ꯭ꯔꯦ꯫ ꯑꯗꯨꯅ ꯑꯣꯖꯥ ꯑꯩꯈꯣꯏ ꯑꯅꯤꯅ ꯉꯁꯤ ꯍꯤꯔꯝꯁꯤꯗ ꯃꯌꯥꯝꯒꯤ ꯃꯐꯝꯗ ꯄꯥꯎꯗꯝꯖꯅꯤꯡꯕꯗꯤ ꯑꯁꯥꯝ, ꯃꯅꯤꯄꯨꯔ, ꯕꯪꯒ꯭ꯂꯥꯗꯦꯁ, ꯃ꯭ꯌꯥꯟꯃꯥꯔ ꯑꯃꯗꯤ ꯀꯦꯅꯥꯗꯥ, ꯄ꯭ꯔꯤꯊꯤꯕꯤꯗ ꯂꯩꯔꯤꯕ ꯃꯅꯤꯄꯨꯔꯤ, ꯏꯪꯂꯦꯟ, ꯑꯩꯈꯣꯏꯒꯤ ꯏꯔꯩꯕꯥꯛ, ꯏꯔꯩꯆꯥ, ꯑꯩꯈꯣꯏꯅ ꯍꯧꯖꯤꯛꯀꯤ ꯃꯇꯝꯗ ꯃꯤꯇꯩ ꯍꯥꯏꯅ ꯑꯩꯈꯣꯏꯅ ꯏꯁꯥꯕꯨ ꯁꯛ ꯇꯥꯛꯆꯅꯤꯡꯕꯒꯤ ꯃꯇꯥꯡ ꯍꯦꯛ ꯌꯧꯔꯛꯄꯗ ꯑꯩꯈꯣꯏ ꯃꯌꯥꯝꯁꯦ ꯄꯨꯟꯁꯤꯜꯂꯒ ꯀꯔꯝꯅ ꯑꯩꯈꯣꯏꯒꯤ ꯇꯨꯡꯒꯤ ꯍꯧꯔꯛꯂꯤꯕ ꯏꯆꯤꯟ ꯏꯅꯥꯎ, ꯅꯍꯥꯔꯣꯜ, ꯏꯆꯥ ꯏꯁꯨꯁꯤꯡꯒꯤꯗꯃꯛꯇ ꯑꯩꯈꯣꯏꯅ ꯀꯔꯤ ꯇꯧꯔꯝꯕ ꯌꯥꯕꯒꯦ ꯍꯥꯏꯕꯒꯤ ꯃꯇꯥꯡꯗ ꯑꯩꯈꯣꯏ ꯈꯟꯅ ꯅꯩꯅꯕꯒꯤ ꯄ꯭ꯂꯦꯠꯐꯣꯔꯝ ꯑꯃ ꯑꯩꯈꯣꯏꯅ ꯄꯥꯟ ꯃꯩꯇꯩ ꯀꯟꯚꯦꯟꯁꯟ ꯍꯥꯏꯅ ꯁꯦꯝꯖꯕꯅꯤ꯫ ꯃꯁꯤꯒꯤ ꯑꯣꯏꯕ ꯑꯍꯥꯟꯕ ꯑꯩꯈꯣꯏꯒꯤ ꯏꯟꯇꯔꯅꯦꯁꯅꯦꯜ ꯀꯣꯟꯀ꯭ꯂꯦꯚ ꯑꯃꯈꯛ ꯁꯤꯜꯆꯔꯗ ꯑꯩꯈꯣꯏꯅ ꯌꯨꯝꯕꯨꯔꯦꯜ ꯑꯣꯏꯔꯒ ꯂꯥꯛꯏꯕ 2020ꯒꯤ ꯖꯅꯋꯥꯔꯤꯗ ꯁꯤꯟꯖꯒꯦ ꯍꯥꯏꯅ ꯑꯩꯈꯣꯏ ꯁꯤꯜ ꯂꯥꯡꯖꯔꯤ꯫ ꯃꯁꯤꯒꯤ ꯏꯅꯤꯁꯤꯌꯦꯜ ꯑꯩꯈꯣꯏꯒꯤ ꯄ꯭ꯔꯤ ꯄ꯭ꯂꯥꯟ ꯑꯃꯗꯤ ꯄ꯭ꯔꯣꯒ꯭ꯔꯥꯝꯒꯤ ꯕ꯭ꯂꯨ ꯄ꯭ꯔꯤꯟꯠ ꯖꯥꯠꯃꯒꯤꯗꯃꯛꯇ ꯑꯩꯈꯣꯏꯅ ꯑꯣꯛꯇꯣꯕꯔꯒꯤ ꯑꯔꯣꯏꯕ, ꯑꯣꯛꯇꯣꯕꯔ ꯊꯥꯒꯤ ꯑꯔꯣꯏꯕ ꯆꯌꯣꯜꯗ ꯁꯤꯜꯆꯔꯗ ꯃꯤꯐꯝ ꯑꯃ ꯑꯩꯈꯣꯏ ꯕꯪꯒ꯭ꯂꯥꯗꯦꯁꯇꯒꯤ, ꯃ꯭ꯌꯥꯟꯃꯥꯔꯗꯒꯤ, ꯃꯅꯤꯄꯨꯔꯗꯒꯤ, ꯅꯥꯒꯥꯂꯦꯟꯗꯒꯤ, ꯀꯦꯅꯥꯗꯥ ꯑꯃꯗꯤ ꯑꯩꯈꯣꯏꯒꯤ ꯁ꯭ꯋꯤꯖꯔꯂꯦꯟꯗ ꯂꯩꯔꯤꯕ, USAꯗ ꯂꯩꯔꯤꯕ, ꯔꯁꯤꯌꯥꯗ ꯂꯩꯔꯤꯕ ꯃꯅꯤꯄꯨꯔꯤ ꯏꯆꯤꯟ ꯏꯅꯥꯎꯒꯤ ꯂꯨꯆꯤꯡꯕꯁꯤꯡꯕꯨ ꯑꯩꯈꯣꯏꯅ ꯑꯩꯈꯣꯏꯒꯤ ꯃꯥꯏꯀꯩꯗꯒꯤ ꯏꯟꯚꯥꯏꯠ ꯇꯧꯔꯒ ꯑꯩꯈꯣꯏ ꯀꯧꯖꯒꯅꯤ꯫ ꯑꯃꯁꯨꯡ ꯑꯌꯥꯝꯕ ꯏꯆꯤꯟ ꯏꯅꯥꯎꯁꯤꯡꯗꯤ ꯁꯣꯏꯗꯅ ꯂꯥꯛꯀꯅꯤ ꯍꯥꯏꯕꯒꯤ ꯊꯥꯖꯕ ꯄꯤꯕꯤꯔꯛꯑꯦ꯫ ꯑꯗꯨꯅ ꯃꯤꯐꯝꯁꯤꯗ ꯑꯩꯈꯣꯏꯅ ꯃꯤꯑꯣꯏ 20ꯗꯒꯤꯅ 30ꯃꯨꯛꯅ ꯇꯤꯜꯂꯒ ꯑꯩꯈꯣꯏꯒꯤ ꯗꯤꯁꯦꯝꯕꯔꯗ ꯑꯩꯈꯣꯏꯅ ꯇꯧꯒꯗꯕ, ꯁꯣꯔꯤ, ꯖꯅꯋꯥꯔꯤ 2020ꯗ ꯑꯩꯈꯣꯏꯅ ꯄꯥꯡꯊꯣꯛꯀꯗꯧꯕ ꯊꯧꯔꯝ ꯑꯁꯦ ꯀꯃꯥꯏꯅ ꯃꯄꯨꯡ ꯐꯥꯕ, ꯃꯥꯏ ꯄꯥꯛꯄ ꯑꯃꯗꯤ ꯍꯥꯏꯔꯤꯕ ꯀꯟꯀ꯭ꯂꯦꯞ ꯑꯁꯤꯗ ꯑꯩꯈꯣꯏꯅ ꯅꯩꯅꯒꯗꯧꯔꯤꯕ ꯍꯤꯔꯝ ꯑꯁꯦ ꯑꯣꯟꯂꯤ ꯅꯩꯅꯔꯒ ꯔꯤꯖꯣꯂꯨꯁꯟ ꯈꯛꯇ ꯂꯧꯔꯒ ꯂꯣꯏꯁꯤꯟꯕ ꯅꯠꯇꯕ, ꯑꯩꯈꯣꯏꯒꯤ ꯃꯅꯤꯄꯨꯔꯒꯤ ꯂꯨꯞ ꯑꯌꯥꯝꯕꯁꯦ ꯃꯤꯐꯝ ꯇꯧꯏ, ꯌꯥꯝꯅ ꯆꯥꯎꯅ ꯆꯥꯎꯅ ꯁꯦꯟ ꯃꯌꯥꯝ ꯑꯃ ꯇꯤꯡꯉꯒ ꯆꯥꯗꯤꯡ ꯇꯧꯔꯒ ꯑꯩꯈꯣꯏꯅ ꯃꯤꯐꯝ ꯇꯧꯔꯒ ꯃꯤꯐꯝ ꯑꯗꯨꯗ ꯋꯥꯔꯦꯞ ꯀꯌꯥꯃꯨꯛꯇ ꯂꯧꯏ꯫ ꯍꯥꯏꯔꯤꯕ ꯋꯥꯔꯦꯞ ꯑꯁꯦ ꯊꯕꯛ ꯑꯣꯏꯅ ꯄꯥꯡꯊꯣꯛꯄ ꯑꯩꯈꯣꯏ ꯉꯝꯗꯦ꯫ ꯑꯗꯨꯕꯨ ꯑꯩꯈꯣꯏꯅ ꯄꯥꯝꯃꯤꯕꯗꯤ ꯑꯩꯈꯣꯏꯅ 2020ꯒꯤ ꯖꯅꯋꯥꯔꯤ ꯊꯥꯗ ꯁꯤꯜꯆꯔꯗ ꯄꯥꯡꯊꯣꯛꯀꯗꯧꯔꯤꯕ ꯑꯩꯈꯣꯏꯒꯤ ꯀꯟꯀ꯭ꯂꯦꯞ ꯑꯁꯤꯗ ꯂꯧꯒꯗꯕ ꯔꯤꯖꯣꯂꯨꯁꯟ ꯑꯁꯦ, ꯔꯤꯖꯣꯂꯨꯁꯟ ꯑꯃꯗꯤ ꯊꯕꯛ, ꯃꯗꯨꯒ ꯔꯤꯖꯣꯂꯨꯁꯟ ꯂꯧꯕꯒ ꯔꯤꯖꯣꯂꯨꯁꯟꯗꯨꯗ ꯂꯧꯔꯤꯕ ꯋꯥꯔꯦꯞ ꯑꯗꯨꯒꯤ ꯊꯕꯛ ꯑꯣꯏꯅ ꯄꯥꯡꯊꯣꯛꯄ ꯑꯗꯨꯒ ꯌꯥꯝꯅ ꯂꯥꯞꯅꯗꯅ ꯑꯩꯈꯣꯏꯅ ꯊꯕꯛ ꯑꯣꯏꯅ ꯃꯌꯥꯝ ꯎꯠꯊꯣꯛꯄꯗꯣ ꯄꯥꯝꯃꯤ꯫ ꯌꯥꯝꯅ ꯅꯨꯡꯉꯥꯏꯇꯕ ꯊꯧꯗꯣꯛꯇꯤ, ꯑꯩꯅ ꯗꯤꯜꯂꯤꯗ ꯂꯩꯔꯒ ꯃꯤꯁꯇꯔ ꯕꯤꯔꯦꯟ, ꯆꯤꯐ ꯃꯤꯅꯤꯁꯇꯔ ꯃꯅꯤꯄꯨꯔ ꯎꯅꯔꯒ ꯐꯣꯔꯃꯦꯜ ꯏꯟꯚꯥꯏꯇꯦꯁꯟ ꯄ꯭ꯂꯁ ꯀꯔꯝ ꯍꯥꯏꯅ ꯃꯥꯒꯤ ꯑꯦꯄꯣꯏꯟꯠꯃꯦꯟꯠ ꯂꯧꯅꯤ, ꯀꯔꯝ ꯍꯥꯏꯅ ꯑꯩꯈꯣꯏꯒꯤ ꯋꯥꯔꯜ ꯃꯩꯇꯩ ꯀꯟꯚꯦꯟꯁꯟꯒꯤ ꯃꯤ ꯎꯅꯕ ꯂꯥꯛꯀꯅꯤ ꯀꯥ ꯍꯥꯏꯕꯁꯦ ꯂꯣꯏ ꯄꯨꯝꯅꯃꯛ ꯑꯩꯅ ꯇꯥꯟꯅꯔꯒ, ꯑꯩꯅ ꯄ꯭ꯔꯣꯒ꯭ꯔꯥꯝ ꯑꯁꯦ ꯁꯤꯜꯂꯒ ꯀꯁꯥꯔꯗꯒꯤ ꯃꯤꯁꯇꯔ ꯃꯪꯂꯦꯝꯕ, ꯃꯤꯁꯇꯔ ꯅꯕꯀꯨꯃꯥꯔ, ꯃꯤꯁꯇꯔ ꯁ꯭ꯌꯥꯃꯣꯜ ꯑꯃꯅꯤ, ꯑꯩ ꯃꯃꯤꯡ ꯑꯇꯩꯗꯤ ꯈꯪꯗ꯭ꯔꯦ, ꯃꯈꯣꯏꯁꯤꯡ ꯑꯁꯤ ꯆꯠꯂꯒ ꯆꯤꯐ ꯃꯤꯅꯤꯁꯇꯔ ꯎꯅꯔꯨꯔꯦ꯫ ꯆꯤꯐ ꯃꯤꯅꯤꯁꯇꯔꯅ ꯌꯥꯝꯅ ꯍꯔꯥꯎ ꯍꯔꯥꯎ ꯑꯩꯈꯣꯏꯒꯤ ꯑꯦꯁꯨꯔꯦꯟꯁ ꯄꯤꯔꯦ, ꯄ꯭ꯂꯁ ꯂꯨꯄꯥ ꯂꯥꯈ 1 ꯇꯦꯡꯕꯥꯡ ꯑꯣꯏꯅ ꯄꯤꯔꯦ꯫ ꯂꯨꯄꯥ ꯂꯥꯈ 1 ꯑꯁꯤ ꯃꯈꯣꯏ ꯇꯨꯃꯤꯟꯅ ꯂꯣꯠꯁꯤꯟꯗꯨꯅ ꯊꯝꯂꯝꯃꯤ꯫ ꯁꯣꯏꯗꯅ ꯍꯟꯗꯛ ꯃꯤꯁꯇꯔ ꯇꯦꯖꯃꯅꯤꯅ ꯁꯣꯏꯗꯅ ꯍꯥꯏꯗꯣꯛꯄꯒꯤ, ꯑꯁꯤꯁꯨ ꯀꯔꯤꯒꯨꯝꯕ ꯇꯦꯖꯃꯅꯤꯅ ꯍꯥꯏꯔꯝꯗꯕ ꯇꯥꯔꯗꯤ ꯂꯨꯄꯥ ꯂꯥꯈ 1 ꯑꯁꯤ ꯃꯥꯡꯉꯒꯗꯧꯕ ꯁꯦꯟꯐꯝꯅꯤ꯫ ꯌꯥꯝꯅ ꯅꯨꯡꯉꯥꯏꯇꯦ꯫ ꯄꯥꯟ ꯃꯩꯇꯩ ꯀꯟꯚꯦꯟꯁꯟꯒꯤ ꯃꯥꯏꯀꯩꯗꯒꯤ ꯑꯩ ꯅꯤꯡꯉꯝꯗꯕ ꯐꯣꯡꯗꯣꯛꯏ꯫ ꯑꯩ ꯏꯁꯥꯃꯛꯅ ꯀꯟꯚꯦꯟꯁꯟ ꯑꯁꯤꯕꯨ, ꯋꯥꯔꯜ ꯃꯩꯇꯩ ꯀꯟꯚꯦꯟꯁꯟ ꯑꯁꯤꯕꯨ ꯀꯔꯝꯕ ꯄꯥꯟꯗꯝꯗ ꯏꯀꯣꯅꯣꯃꯤꯛ, ꯄꯣꯂꯤꯇꯤꯀꯦꯜ, ꯃꯥꯏꯀꯩ ꯄꯨꯝꯅꯃꯛꯇ ꯁꯣꯠꯊꯗꯨꯅ ꯂꯩꯔꯤꯕ ꯑꯁꯥꯝ, ꯀꯁꯥꯔ, ꯁꯣꯔꯤ, ꯇ꯭ꯔꯤꯄꯨꯔꯥ, ꯕꯪꯒ꯭ꯂꯥꯗꯦꯁꯇ ꯂꯩꯔꯤꯕ ꯃꯩꯇꯩꯁꯤꯡ ꯑꯁꯤꯕꯨ ꯀꯔꯝ ꯍꯥꯏꯅ ꯀꯟꯒꯅꯤ ꯍꯥꯏꯅ ꯑꯁꯤꯒꯨꯝꯕ ꯀꯟꯚꯦꯟꯁꯟ ꯑꯁꯤ ꯁꯤꯜꯂꯒ ꯑꯩꯒꯨꯝꯕ ꯐꯥꯎꯕ, ꯁꯥꯟꯇꯤꯀꯨꯃꯥꯔ ꯐꯥꯎꯕ ꯃꯈꯣꯏꯅ ꯑꯃꯝꯕꯗ ꯊꯝꯃꯒ ꯃꯈꯣꯏꯒꯤ ꯂꯅꯥꯏꯒꯤ ꯑꯦꯖꯦꯟꯗꯥ, ꯑꯩꯈꯣꯏꯒꯤ BJP, RSSꯀꯤ ꯚꯣꯠ ꯈꯣꯝꯕꯒꯤ ꯑꯗꯨꯒꯨꯝꯕ ꯇꯥꯏꯞꯀꯤ ꯀꯟꯚꯦꯟꯁꯟ ꯑꯃ ꯑꯣꯏꯅ ꯁꯦꯝꯗꯨꯅ ꯂꯩꯔꯝꯃꯦ꯫ ꯑꯩ ꯍꯧꯖꯤꯛ ꯍꯧꯖꯤꯛ ꯏꯃꯤꯗꯤꯌꯦꯠꯂꯤ ꯅꯕꯀꯨꯃꯥꯔ, ꯇꯦꯖꯃꯅꯤ, ꯃꯪꯂꯦꯝꯕ, ꯃꯈꯣꯏ ꯑꯁꯤ ꯔꯤꯃꯨꯚ ꯇꯧꯕ ꯄꯥꯝꯃꯤ꯫ They must be resigned from this working committee and they should not be involved in this World Meitei Convention. I accuse Mr. Nabakumar, I accuse Mr. Shyamol Singh, I accuse Mr. Manglemba. They are all corrupted and tainted person. They should be removed from the, and Mr. Tejamani. ꯃꯈꯣꯏꯁꯤꯡ ꯑꯁꯤ ꯀꯔꯞꯇꯦꯗ ꯃꯤ ꯉꯥꯛꯇꯅꯤ꯫ ꯃꯈꯣꯏ ꯌꯥꯎꯔꯕꯗꯤ ꯋꯥꯔꯜ ꯃꯩꯇꯩ ꯀꯟꯚꯦꯟꯁꯟ ꯑꯁꯤ ꯃꯄꯨꯡ ꯐꯥꯅ ꯄꯥꯡꯊꯣꯛꯄ ꯉꯝꯒꯅꯤ ꯍꯥꯏꯕꯁꯤ ꯊꯥꯖꯗꯦ꯫ Thank you very much. In a very short time, ꯑꯩꯅ ꯃꯌꯥꯝꯗ ꯏꯟꯐꯣꯔꯃꯦꯁꯟ ꯑꯁꯤ ꯄꯤꯖꯔꯤ꯫ ꯃꯤꯁꯇꯔ ꯁꯥꯟꯇꯤꯀꯨꯃꯥꯔ ꯑꯦꯟ ꯑꯩꯅ ꯋꯥꯔꯜ ꯃꯩꯇꯩ ꯀꯟꯚꯦꯟꯁꯟꯒꯤ ꯕ꯭ꯔꯦꯟ, ꯑꯩꯈꯣꯏꯒꯤ ꯀꯣꯟꯁꯦꯞ ꯑꯁꯤ ꯍꯧꯗꯣꯛꯈ꯭ꯔꯒ ꯑꯩꯈꯣꯏ ꯑꯅꯤꯕꯨ ꯅꯥꯊꯩꯗꯨꯅ ꯊꯝꯂꯝꯕꯁꯦ ꯌꯥꯝꯅ ꯂꯥꯏꯕꯛ ꯊꯤꯕꯅꯤ꯫ World Meitei Convention, all the best. Please proceed on. But ꯑꯁꯤꯃ ꯈꯪꯕꯤꯌꯨ, ꯑꯁꯤꯒꯨꯝꯕ ꯂꯤꯗꯔ, ꯂꯣꯀꯦꯜ ꯂꯤꯗꯔ, ꯑꯩꯈꯣꯏꯒꯤ ꯃꯊꯣꯡ ꯆꯥꯗꯕ ꯂꯤꯗꯔꯁꯤꯡ ꯑꯁꯤꯅ ꯃꯩꯇꯩ ꯑꯁꯤ ꯃꯤꯁꯂꯤꯗ ꯇꯧꯅ ꯂꯩꯔꯝꯃꯦ꯫ ꯑꯁꯤꯅꯅꯤ ꯑꯁꯥꯝꯗ ꯃꯩꯇꯩ ꯉꯁꯤ ꯐꯥꯎꯕ ꯗꯤꯁꯄꯨꯔꯗ ꯑꯩꯈꯣꯏꯒꯤ ꯔꯤꯄ꯭ꯔꯖꯦꯟꯇꯦꯇꯤꯚ ꯊꯥꯕ ꯉꯝꯃꯝꯗ꯭ꯔꯤꯕꯁꯦ꯫ ꯃꯤꯁꯇꯔ ꯇꯦꯖꯃꯅꯤ, ꯃꯤꯁꯇꯔ ꯃꯪꯂꯦꯝꯕ, ꯃꯤꯁꯇꯔ ꯅꯕꯀꯨꯃꯥꯔ, ꯑꯗꯨꯗꯒꯤ ꯀꯔꯤ ꯍꯥꯏ ꯑꯃꯁꯦ, ꯁ꯭ꯌꯥꯃꯣꯜꯒꯨꯝꯕ ꯃꯀꯣꯏ ꯆꯣꯝꯕ ꯃꯌꯥꯡ ꯃꯥꯟꯕ ꯅꯨꯄꯥꯗꯣ, ꯃꯈꯣꯏꯁꯤꯡ ꯑꯗꯨꯅ ꯂꯣꯀꯦꯜꯗ ꯁꯥꯟꯅꯗꯨꯅ ꯂꯩꯔꯝꯃꯦ꯫